Marriage Register Office, Manipur. Certificate of Registration of Marriage number 018932, 2025. This is to certify that Yahenba Wangkheimayum, son of Sri Thouna Wangkheimayum, residing at Wangkhei Tuizam Leikai, Manipur, and Chingsel Langam, daughter of late Sri Punsiba Langam, have duly furnished the required particulars in the prescribed memorandum, declaring that their marriage was solemnized on 29 September 2025 at the Marriage Register Office, Manipur. Accordingly, the said marriage has been entered and registered this day, 22/9/2025, at serial number 018932, volume 03, in the Register of Marriage maintained under the provision of the Registration of Marriage Act 2008. Place, Marriage Register Office, Lamphel, Manipur. Date, 22/9/2025. The seal and the signature. ꯆꯤꯡꯁꯦꯜꯗꯣ ꯃꯈꯨꯠꯇꯨꯅ ꯇꯦꯕꯜꯗꯨꯗ ꯂꯩꯔꯤꯕ ꯄꯦꯟꯗꯣ ꯇꯞꯅ ꯄꯥꯏꯈꯠꯂꯤ꯫ ꯃꯈꯨꯠ ꯃꯁꯥꯗꯣ ꯈꯖꯤꯛ ꯅꯤꯛꯄ ꯍꯧꯔꯛꯏ꯫ ꯑꯃꯨꯕ ꯏꯪꯇꯨꯅ ꯉꯧꯔꯣꯛ ꯉꯧꯕ ꯆꯦꯃꯥꯏꯗꯨꯗ ꯃꯌꯤ ꯂꯥꯅ ꯃꯁꯥꯒꯤ ꯃꯃꯤꯡꯗꯨ ꯏꯈ꯭ꯔꯦ꯫ ꯃꯥꯅ ꯃꯃꯤꯡ ꯏꯔꯤꯕ ꯆꯦꯕꯥꯡꯁꯤ ꯁꯔꯇꯤꯐꯤꯀꯦꯠ ꯈꯛꯇꯗ ꯅꯠꯇꯦ, ꯋꯥꯁꯛ ꯑꯃꯅꯤ꯫ ꯃꯥꯅ ꯑꯣꯏꯊꯣꯔꯛꯀꯅꯤ ꯈꯜꯂꯨꯗꯕ ꯄꯣꯠꯂꯨꯝ ꯑꯃꯅꯤ꯫ ꯌꯥꯍꯦꯟꯗꯣ ꯅꯥꯀꯟꯗꯨꯗ ꯂꯦꯞꯇꯨꯅ ꯇꯨꯃꯤꯟ ꯆꯤꯡꯁꯦꯜꯗ ꯌꯦꯡꯉꯤ꯫ ꯋꯥꯍꯩ ꯑꯅꯤꯗꯨꯗ ꯃꯥꯒꯤ ꯃꯤꯠꯐꯝ ꯊꯝꯃꯤ꯫ ꯋꯥꯍꯩ ꯑꯅꯤꯗꯨꯅ ꯍꯥꯏꯗꯣꯛꯄ ꯉꯝꯃꯔꯣꯏꯗꯕ ꯃꯔꯤ ꯑꯃ ꯁꯦꯝꯈ꯭ꯔꯦ꯫ ꯃꯥꯒꯤ ꯑꯃꯗꯤ ꯆꯤꯡꯁꯦꯜꯒꯤ ꯄꯨꯟꯁꯤ ꯄꯨꯝꯕ ꯑꯉꯧꯕ ꯆꯦꯕꯥꯡ ꯑꯃꯅ ꯂꯣꯏꯁꯤꯟꯈꯤꯕꯒ ꯄꯥꯡꯈꯛ ꯑꯣꯏꯔꯔꯦ꯫ ꯆꯦꯗꯣ ꯃꯥꯒꯤ ꯃꯥꯌꯣꯛꯇ ꯂꯩꯔꯤꯕ ꯇꯦꯕꯜꯗꯨꯗ ꯂꯥꯟꯈ꯭ꯔꯦ ꯃꯈꯨꯠꯇꯨꯅ꯫ "Yes, she had signed." ꯃꯄꯥꯕꯨꯡ ꯂꯩꯈꯤꯗꯕꯅ ꯆꯤꯡꯁꯦꯜꯗꯣ ꯂꯨꯍꯣꯡ ꯈꯣꯡꯗꯣꯡꯕ ꯍꯥꯏꯕꯗꯨꯃꯛꯇꯤ ꯌꯥꯗ꯭ꯔꯦ꯫ ꯂꯥꯏꯖꯅ ꯊꯦꯝꯅꯧꯗꯨꯅ ꯊꯦꯝꯃꯤ, ꯌꯥꯕ ꯀꯧꯕ ꯂꯩꯇ꯭ꯔꯦ꯫ ꯑꯗꯨꯅ ꯃꯐꯝꯁꯤꯗ ꯑꯣꯏꯅ ꯂꯣꯏꯁꯤꯟꯅꯈꯤꯕꯅꯤ꯫ ꯔꯨꯝꯗꯨꯗꯒꯤ ꯊꯣꯔꯛꯂꯦ ꯂꯥꯛꯃꯤꯟꯅꯔꯤꯕ ꯃꯤꯑꯣꯏ ꯄꯨꯝꯕ꯫ ꯌꯥꯍꯦꯟꯅ ꯒꯥꯔꯤꯒꯤ ꯊꯣꯡꯗꯣ ꯍꯥꯡꯗꯣꯛꯄꯤꯔꯒ ꯆꯤꯡꯁꯦꯜꯕꯨ ꯒꯥꯔꯤꯗꯨꯗ ꯀꯥꯈꯠꯍꯜꯂꯤ꯫ ꯂꯥꯏꯖꯒ ꯄ꯭ꯔꯚꯥꯁ ꯍꯣꯏꯒ ꯑꯃ ꯆꯠꯈ꯭ꯔꯦ꯫ ꯃꯌꯨꯝꯗ ꯌꯧꯕꯒ ꯆꯤꯡꯁꯦꯜꯗꯣ ꯃꯥꯒꯤ ꯃꯐꯤ ꯃꯔꯣꯜꯗꯣ ꯃꯅꯦꯅ ꯄꯤꯔꯝꯕꯗꯣ ꯂꯣꯏꯁꯤꯟꯗꯨꯅ ꯂꯩ꯫ ꯌꯥꯏꯍꯦꯟꯅ, "ꯎꯄꯨ ꯑꯍꯥꯡꯕ ꯂꯩꯔꯤꯁꯦ ꯑꯁꯤꯗ ꯍꯥꯞꯆꯤꯜꯂꯨꯀꯣ ꯁꯅꯥ꯫" ꯆꯤꯡꯁꯦꯜꯗꯣ ꯈꯨꯝꯃꯛꯇꯦ, ꯃꯐꯤ ꯃꯔꯣꯜꯗꯣ ꯂꯣꯏꯁꯤꯟꯗꯨꯅ ꯂꯩ꯫ ꯌꯥꯏꯍꯦꯟ ꯄꯨꯜꯂꯤꯕ ꯇꯥꯏꯗꯣ ꯂꯧꯊꯣꯛꯀꯦ ꯇꯧꯔꯝꯕꯅꯤ꯫ ꯅꯨꯄꯤꯗꯨꯅ ꯀꯩꯁꯨ ꯈꯨꯝꯃꯛꯇꯕꯗꯨꯗ, "ꯀꯩꯗꯧꯔꯒꯦ?" "ꯀꯩꯁꯨ ꯇꯧꯗꯦ꯫" "ꯑꯩ ꯀꯥꯁꯤꯗ ꯂꯩꯔꯣꯏ, ꯄꯥꯈꯠꯀꯅꯨ꯫ ꯅꯪ ꯀꯣꯏꯆꯦꯟ ꯆꯦꯟꯗꯣꯏ ꯇꯧꯔꯤꯗꯣ ꯀꯩꯒꯤꯅꯣ ꯑꯩ ꯎꯕꯒ?" "ꯑꯩꯅ ꯆꯦꯜꯂꯦ ꯈꯪꯉꯗꯤ ꯅꯪꯁꯨ ꯇꯥꯟꯅꯔꯛꯀꯅꯨ꯫" "ꯇꯥꯟꯅꯔꯣꯏ, ꯇꯥꯟꯅꯔꯣꯏ꯫ ꯋꯥꯔꯀꯥꯟꯗ ꯀꯥꯏꯗꯅꯣ ꯑꯗꯨꯝ ꯂꯦꯞꯄꯨꯀꯣ꯫ ꯑꯩ ꯑꯗꯨꯝ ꯇꯞꯅ ꯂꯥꯛꯀꯦ꯫" "ꯑꯩꯅ ꯆꯦꯟꯈ꯭ꯔꯦ ꯍꯥꯏꯔꯗꯤ ꯅꯪ ꯑꯩꯒꯤ ꯇꯨꯡꯗ ꯂꯥꯛꯇꯅꯕ ꯍꯣꯠꯅꯕ ꯌꯥꯗꯕ꯭ꯔꯥ?" "ꯑꯗꯨꯗꯤ ꯀꯥꯏ ꯌꯥꯔꯅꯤ? ꯅꯪꯕꯨ ꯅꯅꯤꯡ ꯇꯝꯍꯟꯒꯦ ꯍꯥꯏꯅ ꯄꯨꯔꯛꯄꯅꯤ, ꯑꯩꯉꯣꯟꯗꯒꯤ ꯆꯦꯟꯈꯤꯅꯕ ꯅꯠꯇꯦ꯫ ꯆꯦꯟꯈ꯭ꯔꯁꯨ ꯋꯥꯔꯒ ꯇꯣꯛꯄ ꯃꯐꯝꯗꯨꯗ ꯅꯪ ꯑꯩꯕꯨ ꯉꯥꯏꯔꯝꯒꯗꯕꯅꯤ꯫" "ꯁꯥꯏꯟ ꯑꯃ ꯇꯧꯈ꯭ꯔꯦꯅ ꯑꯩꯅ ꯅꯪꯕꯨ ꯉꯥꯛꯄꯤꯒꯗꯕ ꯅꯠꯇꯦ ꯄꯨꯡꯆꯥ꯫ ꯁꯤꯃꯗꯤ ꯈꯪꯉꯨꯀꯣ꯫" "ꯅꯪꯉꯣꯟꯗ ꯑꯩ ꯅꯨꯡꯁꯤꯍꯟꯕꯁꯤꯃꯨꯛ ꯂꯥꯏꯕ ꯂꯩꯕ ꯅꯠꯇꯦ ꯁꯅꯥ꯫" ꯃꯌꯥꯝꯅ ꯆꯤꯡꯁꯦꯜ ꯈꯪꯕꯗꯒꯤ ꯌꯥꯏꯍꯦꯟꯅ ꯃꯥꯒꯤ ꯁꯅꯥ ꯈꯪꯕꯅ ꯁꯥꯊꯤꯅ ꯍꯦꯜꯂꯤ꯫ ꯑꯗꯨꯕꯨ ꯃꯗꯨꯒꯤ ꯈꯨꯗꯣꯡꯆꯥꯕꯗꯣ ꯑꯩ ꯂꯧꯔꯣꯏ꯫ ꯑꯩꯁꯨ ꯌꯥꯔꯤꯗꯅ ꯏꯁꯥꯅ ꯂꯣꯏꯅ꯫ ꯑꯩ ꯆꯦꯟꯗꯦ, ꯂꯣꯏꯅ ꯊꯦꯡꯅꯔꯤ꯫ ꯊꯥ ꯀꯌꯥꯅꯣ ꯋꯥꯔꯧꯒꯗꯕꯗꯣ ꯑꯗꯨꯝ ꯅꯅꯤꯡ ꯇꯝꯅ ꯋꯥꯔꯧ꯫ ꯑꯩ ꯌꯦꯠꯂꯣꯏ ꯅꯉꯣꯟꯗ꯫ ꯑꯩ ꯐꯍꯟꯒꯦ ꯂꯣꯏꯅ꯫ ꯁꯤ ꯍꯥꯏꯔꯒ ꯃꯥꯒꯤ ꯐꯤꯔꯣꯜꯈꯩꯗꯣ ꯑꯣꯏꯅ ꯄꯥꯏꯔꯒ ꯔꯨꯝ ꯇꯣꯉꯥꯟꯅ ꯂꯩꯔꯤꯕꯗꯨꯗ ꯆꯪꯈ꯭ꯔꯦ꯫ ꯆꯤꯡꯁꯦꯜꯗꯣ ꯌꯥꯏꯍꯦꯟꯒꯤ ꯂꯩꯔꯝꯕ ꯔꯨꯝꯗꯣ ꯂꯣꯏꯁꯤꯟꯅꯕ ꯍꯣꯠꯅꯔꯤ꯫ ꯃꯣꯝꯄꯥꯛꯐꯤꯗꯛ, ꯊꯣꯡꯅꯥꯎꯒꯤ ꯊꯣꯡꯗꯣ ꯀꯔꯇꯦꯟꯗ ꯁꯤꯟꯗꯣꯛꯅꯕ ꯀꯟꯅ ꯂꯥꯛꯅꯔꯤ꯫ ꯀꯣꯀꯥ ꯀꯣꯀꯥ ꯃꯈꯣꯟ ꯄꯪꯇꯥꯗ ꯇꯥꯕꯗꯨꯗ ꯌꯥꯏꯍꯦꯟꯅ, "ꯀꯩꯗꯧꯔꯒꯦ ꯅꯪ ꯁꯅꯥ? ꯉꯥꯏꯍꯥꯛꯇ ꯄꯣꯊꯥꯕ ꯌꯥꯗ꯭ꯔꯣ?" ꯋꯥꯒ ꯑꯃꯠꯇ ꯍꯦꯛ ꯈꯨꯝꯃꯛꯄ ꯅꯠꯇꯦ ꯆꯤꯡꯁꯦꯜꯗꯣ꯫ ꯋꯥꯔꯧꯈ꯭ꯔꯕ, ꯁꯥꯎꯈ꯭ꯔꯕ, ꯃꯥꯒꯤ ꯊꯣꯛꯄ ꯑꯃꯗ ꯑꯗꯨꯝ ꯂꯩ꯫ ꯌꯥꯏꯍꯦꯟꯗꯣ ꯉꯥꯡꯉꯨꯕꯁꯨ ꯌꯥꯔꯣꯏ ꯈꯪꯂꯗꯨꯅ ꯁꯣꯐꯥꯗꯨꯗ ꯇꯨꯃꯤꯟ ꯐꯝꯗꯨꯅ ꯄꯣꯊꯥꯈ꯭ꯔꯦ꯫ ꯁꯣꯝꯗꯁꯨ ꯕꯦꯂꯦꯟꯗꯣ ꯃꯆꯥꯅꯨꯄꯤꯗꯣ ꯃꯌꯨꯝꯗ ꯄꯨꯊꯔꯛꯇꯨꯅ ꯂꯥꯛꯂꯦ꯫ ꯃꯥꯒꯤ ꯅꯨꯄꯤꯅ ꯃꯆꯥꯅꯨꯄꯤꯗꯨ ꯁꯨꯝꯕꯤꯔꯝꯂꯒ ꯍꯣꯁꯄꯤꯇꯥꯜꯗ ꯄꯨꯔꯨꯕ, ꯁꯦꯟꯅꯔꯨꯕ ꯐꯤ ꯑꯔꯩꯕ ꯃꯈꯩꯗꯤ ꯁꯨꯗꯣꯛ ꯆꯥꯝꯊꯣꯛꯅꯕ ꯍꯣꯠꯅꯔꯤꯉꯩꯗ ꯕꯦꯂꯦꯟꯒꯤ ꯖꯦꯀꯦꯠꯇꯨꯗ ꯀꯔꯤ ꯀꯔꯤ ꯌꯥꯎꯏ ꯍꯥꯏꯗꯅ ꯌꯦꯡꯉꯛꯄꯗ ꯆꯦ ꯑꯃ ꯌꯥꯎꯔꯝꯕꯗꯨꯗ ꯐꯃꯨꯡꯗ ꯂꯩꯔꯤꯕ ꯃꯥꯒꯤ ꯃꯄꯨꯔꯣꯏꯕꯗ ꯍꯥꯏꯔꯛꯏ, "ꯇꯥꯃꯣ, ꯆꯦ ꯑꯃ ꯌꯥꯎꯏ, ꯍꯨꯟꯗꯣꯛꯈꯤꯕ ꯌꯥꯔꯕ꯭ꯔꯣ?" ꯕꯦꯂꯦꯟꯗꯣ ꯄꯥꯏꯔꯝꯕ ꯐꯣꯟꯗꯣ ꯄꯣꯞ ꯍꯦꯛ ꯊꯥꯗꯔꯝꯃꯒ ꯃꯥꯒꯤ ꯅꯨꯄꯤꯗꯒꯤ ꯆꯦꯗꯨ ꯃꯨꯜꯂꯤ꯫ "ꯑꯁ, ꯀꯩꯅꯣ, ꯂꯣꯏ ꯆꯣꯠꯈ꯭ꯔꯕ ꯇꯧꯔꯤꯁꯤꯕꯣ?" "ꯀꯥꯏꯗ ꯆꯠꯄꯤꯔꯨꯒꯦ? ꯅꯣꯡ ꯃꯔꯛꯇ ꯆꯠꯂꯨꯔꯗꯤ ꯆꯣꯠꯄ ꯇꯥꯕꯅꯤ꯫" "ꯗꯥꯏꯍꯦꯅ ꯂꯤꯠꯂꯨꯕꯅꯤ, ꯑꯩꯅ ꯅꯠꯇꯦꯅꯦ꯫" "ꯀꯔꯤꯅꯣ ꯑꯗꯨꯕꯣ? ꯕꯥꯔꯇꯣꯟꯂꯣ?" "ꯑꯩꯈꯣꯏ ꯑꯥꯏꯔꯟꯗꯤ, ꯁꯤ ꯑꯝꯇ ꯇꯛꯊꯣꯛꯀꯦ, ꯄꯨꯔꯛꯑꯣ ꯑꯝꯇ꯫" "ꯀꯩꯅꯣ, ꯕꯥꯔꯇꯣꯟꯁꯤꯕꯨ ꯏꯁꯇ꯭ꯔꯤ ꯇꯛꯀꯦ ꯍꯥꯏꯁꯤꯕꯣ?" ꯕꯦꯂꯦꯟꯗꯣ ꯑꯥꯏꯔꯟꯗꯣ ꯄꯥꯏꯔꯒ ꯆꯦꯗꯣ ꯍꯥꯡꯗꯣꯛꯇꯨꯅ ꯍꯥꯏꯐꯦꯠ ꯈꯖꯤꯛ ꯁꯥꯍꯜꯂꯕ ꯃꯇꯨꯡ ꯑꯃꯨꯛ ꯏꯁꯇ꯭ꯔꯤꯗꯨꯅ ꯊꯝꯃꯤ꯫ ꯕꯦꯂꯦꯟ ꯕꯥꯔꯇꯣꯟꯗꯨ ꯎꯕꯗ ꯃꯈꯨꯠꯇ ꯄꯥꯏꯔꯤꯕ ꯑꯥꯏꯔꯟꯗꯨ ꯐꯥꯎ ꯁꯥꯏ ꯀꯥꯎꯈ꯭ꯔꯦ꯫ ꯃꯑꯣꯡꯗꯨꯗ ꯃꯥꯒꯤ ꯅꯨꯄꯤꯅ ꯏꯄꯥ ꯄꯥꯈꯠꯅ, "ꯀꯩꯅꯣ ꯇꯥꯃꯣ, ꯅꯈꯨꯠꯀꯗꯣ ꯄꯣꯛꯄꯅ ꯂꯣꯏꯕ ꯇꯥꯔꯦ꯫ ꯑꯝꯇ ꯄꯤꯔꯛꯑꯣꯁꯤ, ꯀꯔꯥꯏꯅꯣ?" ꯕꯦꯂꯦꯟꯗꯣ ꯕꯥꯔꯇꯣꯟꯗꯣ ꯇꯞꯅ ꯄꯥꯏꯈꯠꯂꯒ ꯌꯦꯡꯉꯤ꯫ ꯂꯨꯍꯣꯡꯕꯒꯤ ꯕꯥꯔꯇꯣꯟꯅꯤ, ꯀꯩꯁꯨ ꯉꯛꯅꯤꯡꯉꯥꯏꯗꯤ ꯑꯣꯏꯕ ꯅꯠꯇꯦ꯫ ꯊꯥꯖꯗꯕ ꯍꯦꯟꯃꯟꯕꯗꯨꯅ ꯉꯛꯈꯤꯕꯅꯤ꯫ ꯃꯩꯇꯩꯒꯤ ꯑꯣꯏꯕ ꯂꯨꯍꯣꯡꯕꯒꯤ ꯕꯥꯔꯇꯣꯟꯅꯤ꯫ ꯕꯥꯔꯇꯣꯟꯗꯨꯕꯨ ꯄꯥꯕ ꯃꯤꯅ ꯀꯅꯥꯒꯤ ꯂꯨꯍꯣꯡꯕꯒꯤꯅꯣ ꯍꯪꯕꯗ ꯑꯄꯥꯕ ꯃꯤꯗꯨꯅ ꯍꯥꯏꯔꯛꯀꯅꯤ, "ꯏꯊꯤꯜ ꯔꯥꯖꯀꯨꯃꯥꯔ, ꯌꯥꯏꯍꯦꯟꯕ ꯋꯥꯡꯈꯩ ꯃꯌꯨꯝꯒꯤꯅꯤ" ꯍꯥꯏꯗꯅ꯫ ꯀꯔꯝ ꯀꯥꯟꯗ ꯀꯅꯥꯅ ꯅꯝꯈꯤꯕ ꯂꯨꯍꯣꯡꯕꯒꯤ ꯕꯥꯔꯇꯣꯟ? ꯃꯥꯒꯤ ꯗꯥꯏꯍꯦꯟꯅ ꯃꯉꯣꯟꯗ, ꯃꯥꯒꯤ ꯑꯉꯥꯡꯁꯤꯡꯗ ꯕꯥꯔꯇꯣꯟ ꯗꯤꯖꯥꯏꯟ ꯍꯪꯉꯛꯈꯤꯕꯗꯤ ꯂꯩꯈ꯭ꯔꯦ꯫ ꯑꯗꯨꯕꯨ ꯕꯦꯂꯦꯟ ꯌꯥꯎꯗꯅ ꯌꯥꯏꯍꯦꯟꯅ ꯕꯥꯔꯇꯣꯟꯗꯤ ꯈꯛ ꯅꯝꯃꯣꯏ꯫ ꯕꯥꯔꯇꯣꯟ ꯅꯝꯒꯦ ꯍꯥꯏꯗꯅ ꯇꯧꯔꯤꯉꯩꯗꯅꯤ ꯁꯥ ꯂꯥꯟ ꯑꯃ ꯇꯥꯈꯤꯕꯗꯣ꯫ ꯕꯦꯂꯦꯟ ꯑꯗꯨ ꯉꯛ ꯆꯥꯟꯅꯕꯗꯨꯗ, "ꯀꯩꯗꯧꯔꯒꯦ? ꯕꯥꯔꯇꯣꯟꯒꯤ ꯃꯅꯤꯡꯗꯨꯗꯁꯨ ꯀꯩ ꯀꯩꯅꯣ ꯌꯥꯝ ꯏꯔꯤꯌꯦ꯫" ꯕꯦꯂꯦꯟꯗꯨ ꯁꯠ ꯆꯦꯗꯨ ꯊꯨꯞꯆꯤꯟꯈ꯭ꯔꯦ꯫ ꯃꯅꯤꯡꯗ ꯏꯔꯤꯕ ꯆꯤꯊꯤꯒꯤ ꯃꯔꯣꯜꯗꯣ ꯃꯥ ꯀꯩꯁꯨ ꯄꯥꯊꯣꯛꯄ ꯉꯝꯂꯣꯏ꯫ ꯃꯇꯧꯗꯨꯗ ꯂꯩꯃꯗꯣ ꯏꯉꯛ ꯉꯛꯅ, "ꯀꯔꯤꯅꯣ? ꯀꯅꯥꯅ ꯄꯤꯔꯛꯄ ꯆꯤꯊꯤꯅꯣ? ꯇꯧꯅꯨꯀꯣ, ꯇꯧꯅꯨꯀꯣ꯫ ꯅꯨꯄꯥꯅ ꯅꯆꯥꯅꯨꯄꯤ ꯂꯩꯁꯥꯕꯤ ꯐꯥꯔꯕꯅꯤ꯫" ꯕꯦꯂꯦꯟꯗꯣ ꯃꯃꯤꯠꯇꯨꯅ ꯑꯃꯨꯛꯇꯪ ꯃꯥꯒꯤ ꯅꯨꯄꯤꯗ ꯐꯩꯅ ꯌꯦꯡꯉꯤ꯫ "ꯑꯝꯇ ꯇꯨꯃꯤꯟ ꯂꯩꯌꯨꯀꯣ꯫ ꯒꯥꯔꯤ ꯁꯣꯗꯣꯝꯗ ꯄꯨꯊꯣꯔꯛꯑꯣ꯫" "ꯀꯥꯏꯗꯅꯣ?" "ꯗꯥꯏꯍꯦꯟ ꯍꯣꯏꯗ꯫" "ꯆꯠꯂꯒꯦ ꯍꯥꯏꯔꯣ? ꯂꯥꯛꯄꯗ ꯉꯥꯏꯔꯤꯗꯨꯒ?" "ꯀꯣꯛ ꯉꯥꯎꯔꯝꯃꯅꯤ ꯊꯕꯛ ꯃꯌꯥꯝꯗꯨꯅ꯫ ꯕꯦꯝꯃ ꯍꯧꯒꯠꯂꯛꯄꯗ ꯍꯣꯔꯦꯟ ꯐꯣꯟ ꯇꯧꯔꯛꯑꯣ꯫ ꯑꯟꯅꯣꯟ ꯅꯝꯕꯔꯅ ꯀꯣꯜ ꯇꯧꯔꯛꯄ ꯑꯝꯇ ꯄꯥꯏꯒꯅꯨꯀꯣ꯫ ꯏꯃꯥ ꯕꯕꯥ ꯍꯣꯏꯗ ꯇꯝꯃꯣ, ꯑꯩ ꯆꯠꯈ꯭ꯔꯦꯅ꯫" "ꯍꯣꯏ, ꯍꯣꯏ, ꯑꯩ ꯍꯥꯏꯔꯒꯦ꯫" ꯕꯦꯂꯦꯟꯗꯣ ꯒꯥꯔꯤ ꯊꯧꯗꯣꯛꯇꯨꯅ ꯂꯥꯛꯂꯦ꯫ ꯑꯆꯤꯛꯄ ꯑꯃꯝꯕ ꯑꯍꯤꯡꯅꯤ꯫ ꯅꯣꯡꯗꯨ ꯐꯨꯗꯤꯠ ꯐꯨꯕ ꯃꯈꯩ ꯍꯩꯊꯔꯤ꯫ ꯂꯝꯕꯤꯗꯨꯁꯨ ꯅꯣꯡ ꯆꯨꯕꯒꯤ ꯏꯅꯥꯟ ꯅꯥꯜꯂꯤ꯫ ꯃꯈꯣꯡꯗ ꯁꯦꯟꯗꯜ ꯑꯃꯠꯇ ꯇꯣꯡꯗꯦ꯫ ꯅꯨꯄꯤ ꯃꯆꯥꯅꯤ, ꯆꯍꯤ ꯅꯧꯅ ꯎꯏ, ꯑꯗꯨ ꯀꯟꯅ ꯆꯦꯜꯂꯤꯗꯨ꯫ ꯃꯊꯥꯗꯨꯗ ꯊꯥꯗꯣꯛꯄ ꯌꯥꯔꯣꯏ ꯍꯥꯏꯅ ꯅꯤꯡꯊꯥꯗꯨꯅ ꯌꯣꯝꯗꯨꯅ ꯄꯤꯛꯂꯤꯕ ꯅꯋꯥ ꯑꯃꯁꯨ ꯂꯣꯏꯅꯔꯤ꯫ ꯃꯃꯥꯏꯗꯨꯅ ꯃꯅꯤꯡ ꯃꯃꯥꯡꯗ ꯀꯅꯥ ꯀꯅꯥ ꯂꯩ ꯍꯥꯏꯗꯅ ꯌꯦꯡꯕ ꯂꯦꯞꯇꯦ꯫ ꯃꯥꯅ ꯂꯥꯛꯂꯤꯕ ꯃꯐꯝ ꯑꯗꯨ ꯌꯧꯕꯒ ꯌꯨꯝꯗꯨꯒꯤ ꯊꯣꯡ ꯑꯗꯨ ꯀꯟꯅ ꯍꯦꯛꯇ ꯊꯤꯜꯂꯛꯏ꯫ ꯅꯨꯃꯤꯗꯥꯡꯅꯤ, ꯑꯀꯤꯕ ꯄꯣꯛꯏ꯫ ꯊꯣꯡꯗꯣ ꯍꯥꯡꯗꯣꯛꯄ ꯉꯝꯗꯦ꯫ ꯑꯉꯥꯡ ꯀꯞꯄꯒꯤ ꯃꯈꯣꯜ ꯇꯥꯕꯗꯨꯗ ꯐꯃꯨꯡꯗꯨꯗ ꯇꯨꯃꯤꯟ ꯍꯤꯞꯂꯝꯕ ꯅꯨꯄꯤ ꯑꯗꯨ ꯇꯞꯅ ꯊꯣꯔꯛꯇꯨꯅ ꯊꯣꯡꯗꯣ ꯇꯞꯅ ꯍꯥꯡꯗꯣꯛꯏ꯫ ꯃꯃꯥꯡꯗ ꯂꯦꯞꯂꯤꯕ ꯅꯨꯄꯤꯗꯨ ꯎꯕꯗ ꯏꯉꯛ ꯉꯛꯏ꯫ "ꯑꯕꯦꯝꯃ!" ꯇꯍꯥ ꯇꯍꯥ ꯃꯊꯥꯗ ꯄꯝꯂꯤꯕ ꯑꯉꯥꯡꯗꯣ ꯇꯞꯅ ꯄꯤꯔꯛꯂꯒ ꯃꯃꯤꯠꯇꯒꯤ ꯃꯄꯤ ꯇꯥꯕ ꯃꯈꯩ ꯀꯞꯇꯨꯅ ꯍꯥꯏꯔꯛꯏ, "ꯑꯩ ꯁꯤꯈꯤꯒꯗꯕ ꯃꯥꯜꯂꯤ꯫ ꯏꯆꯥꯁꯤꯗꯤ ꯀꯩꯁꯨ ꯈꯪꯗꯕ ꯑꯣꯏꯕꯅꯤ꯫ ꯑꯁꯤ ꯏꯆꯥꯁꯦ ꯃꯇꯝ ꯈꯔ ꯈꯛꯇ ꯊꯝꯕꯤꯌꯨꯕ꯫ ꯑꯩ ꯅꯈꯣꯡ ꯄꯥꯏꯔꯒ ꯍꯥꯏꯌꯨ ꯍꯥꯏꯈ꯭ꯔꯁꯨ ꯍꯥꯏꯈ꯭ꯔꯒꯦ꯫ ꯑꯩ ꯁꯃꯥꯖꯀꯤ ꯃꯤꯅꯣꯛꯁꯤꯗ ꯂꯦꯞꯄ ꯉꯝꯒꯗꯕꯁꯨ ꯃꯥꯟꯗꯦ꯫ ꯑꯁꯤ ꯏꯆꯥꯁꯦ ꯃꯕꯨꯛ ꯂꯥꯝꯃꯝꯃꯅꯤ꯫ ꯃꯕꯨꯛ ꯂꯥꯝꯃꯁꯨ ꯀꯞꯇꯕ ꯑꯣꯏꯕꯅꯤ꯫ ꯃꯕꯨꯛ ꯌꯥꯝ ꯐꯕꯅꯤ꯫ ꯑꯩ ꯏꯆꯥꯁꯤꯒꯤ ꯃꯃꯤꯡ ꯐꯥꯎꯕ ꯊꯣꯟꯕ ꯉꯝꯃꯣꯏꯗꯧꯔꯤ꯫ ꯅꯪꯅ ꯈ꯭ꯋꯥꯏꯗꯒꯤ ꯅꯨꯡꯁꯤꯖꯕ ꯃꯤꯁꯛꯇꯣ ꯏꯆꯥꯁꯤꯗ ꯊꯣꯟꯕꯤꯔꯛꯎꯀꯣ꯫ ꯑꯗꯨꯅ ꯑꯩ ꯄꯦꯟꯈ꯭ꯔꯒꯦ꯫ ꯅꯪ ꯅꯃꯤꯡꯗꯨꯕꯨ ꯍꯟꯖꯤꯟ ꯍꯟꯖꯤꯟ ꯀꯧꯕꯗ ꯄꯨꯟꯁꯤꯒꯤ ꯑꯋꯥꯕ ꯄꯨꯝꯅꯃꯛ ꯀꯣꯛꯄ ꯑꯣꯏꯈ꯭ꯔꯣꯀꯣ꯫" ꯑꯁꯤ ꯍꯥꯏꯔꯒ ꯑꯉꯥꯡꯗꯨꯒꯤ ꯂꯥꯏꯕꯛꯇꯨꯗ ꯑꯃꯨꯛꯇꯪ ꯆꯨꯞꯄꯤꯔꯒ ꯃꯈꯨꯠꯇꯨꯅ ꯃꯃꯥꯏ ꯃꯆꯥꯗꯨꯗ ꯅꯥꯟꯊꯕꯤꯗꯨꯅ ꯍꯥꯏꯔꯛꯏ, "ꯏꯆꯥꯊꯣꯏ, ꯃꯃꯥꯒꯤ ꯃꯅꯥꯛꯇ ꯅꯨꯡꯉꯥꯏꯅ ꯂꯩꯌꯨꯀꯣ꯫ ꯃꯤꯊꯣꯏ ꯃꯤꯍꯦꯟꯕ ꯄꯨꯝꯅꯃꯛꯀꯤ ꯃꯀꯣꯛ ꯊꯪꯗꯨꯅ ꯑꯐꯕ ꯃꯔꯥ ꯆꯦꯠꯄ ꯏꯌꯥꯏ ꯑꯃ ꯑꯣꯏꯔꯣꯀꯣ꯫" ꯁꯤꯃꯈꯛ ꯍꯥꯏꯔꯝꯂꯒ ꯅꯨꯄꯤꯗꯨ ꯆꯠꯈꯤꯒꯦ ꯇꯧꯕꯒ, ꯃꯆꯥꯅꯨꯄꯥꯕꯨ ꯄꯝꯂꯤꯕ ꯅꯨꯄꯤꯗꯨꯅ ꯃꯥꯒꯤ ꯇꯣꯡꯂꯤꯕ ꯁꯦꯟꯗꯜꯗꯨ ꯂꯧꯊꯣꯛꯇꯨꯅ ꯃꯃꯥ ꯑꯣꯏꯕꯤꯗꯨꯗ ꯇꯣꯡꯁꯤꯟꯕꯤꯔꯛꯏ꯫ ꯑꯗꯨꯒ ꯋꯥ ꯑꯃꯈꯛꯇ ꯍꯥꯏꯔꯛꯏ, "ꯑꯈꯥꯡ ꯀꯟꯕꯤ ꯑꯣꯏꯌꯨꯀꯣ, ꯏꯕꯦꯝꯃ꯫" ꯉꯥꯏꯍꯥꯛ ꯃꯪꯂꯨꯕ ꯃꯪꯗꯨꯗ ꯏꯊꯤꯜꯗꯣ ꯃꯃꯤꯠꯇꯒꯤ ꯃꯄꯤ ꯁꯤꯟꯊꯕ ꯃꯈꯩ ꯀꯞꯇꯨꯅ ꯂꯩꯔꯝꯂꯦ꯫ ꯐꯃꯨꯡꯗꯨꯗꯒꯤ ꯁꯠ ꯍꯧꯒꯠꯂꯒ ꯃꯆꯥꯕꯨ ꯀꯣꯏꯊꯤ ꯊꯤꯔꯛꯏ꯫ "ꯏꯆꯥꯊꯣꯏ, ꯌꯥꯏꯍꯦꯟꯕ, ꯀꯥꯏꯗ ꯂꯩꯒꯦ?" ꯃꯁꯥꯗ ꯁꯨꯞꯂꯤꯕ ꯐꯤꯖꯨꯞꯇꯨ ꯂꯧꯊꯣꯛꯂꯒ ꯐꯃꯨꯡꯗꯒꯤ ꯏꯄꯥ ꯄꯥꯈꯠꯅ ꯆꯦꯟꯊꯣꯔꯛꯄꯅꯤ ꯃꯄꯥꯟꯗ꯫ ꯁꯨꯃꯥꯡ ꯑꯣꯏ ꯀꯩ ꯑꯣꯏ ꯇꯧꯔꯒ ꯂꯩꯔꯤꯕ ꯖꯒꯥꯗꯨꯗ ꯂꯩꯔꯝꯂꯤꯕ ꯃꯤꯑꯣꯏꯁꯤꯡꯗꯨ ꯎꯕꯗ ꯃꯈꯣꯡ ꯑꯗꯣ ꯃꯅꯤꯡꯗ ꯈꯪꯍꯟꯍꯜꯂꯤ꯫ ꯃꯥꯅꯤ, ꯏꯊꯤꯜꯒꯤ ꯃꯅꯦꯗꯨꯅꯤ꯫ ꯆꯍꯤ 5 ꯍꯦꯜꯂꯕꯅꯤ ꯏꯊꯤꯜꯒ ꯁꯛꯃꯥꯏ ꯎꯅꯈꯤꯗꯕ꯫ ꯀꯅꯥꯅ ꯍꯥꯏꯗꯅ ꯃꯐꯝꯁꯤꯗ ꯏꯊꯤꯜ ꯂꯩ ꯈꯪꯂꯤꯕꯅꯣ? ꯏꯊꯤꯜ ꯃꯆꯤꯟꯗꯒꯤ ꯋꯥ ꯑꯃꯠꯇ ꯊꯣꯛꯈꯤꯗ꯭ꯔꯦ꯫ ꯏꯄꯥ ꯄꯥꯈꯠꯅ ꯃꯅꯦꯗꯨꯅ ꯄꯝꯂꯤꯕ ꯃꯆꯥꯅꯨꯄꯥꯗꯣ ꯃꯨꯟꯗꯨꯅ ꯃꯥꯅ ꯀꯣꯟꯁꯤꯟꯗꯨꯅ ꯊꯝꯃꯤ꯫ ꯃꯅꯦꯗꯨꯅ, "ꯍꯩꯃꯥ, ꯑꯉꯥꯡꯗꯣ ꯀꯤꯔꯅꯤꯅꯦ ꯅꯪꯕꯣ꯫ ꯑꯩꯅ ꯍꯧꯗꯣꯛꯄꯁꯨ ꯇꯥꯗꯦ꯫ ꯑꯗꯨꯛ ꯅꯨꯡꯉꯥꯏꯅ ꯇꯨꯝꯕꯗꯨꯗ ꯌꯦꯠꯇ꯭ꯔꯕꯅꯤ ꯑꯩ꯫ ꯁꯦ, ꯅꯆꯥꯅꯨꯄꯥꯁꯦ ꯑꯩꯅ ꯎꯅꯤꯡꯉꯦ ꯍꯥꯏꯗꯅ ꯂꯧꯔꯨꯕꯅꯤ꯫" ꯌꯥꯍꯦꯟꯕꯗꯣ ꯂꯧꯒꯦ ꯇꯧꯕꯗ ꯏꯊꯤꯜꯅ ꯀꯟꯅ ꯂꯥꯎꯔꯛꯏ, "ꯅꯣꯏ ꯑꯝꯇ ꯄꯦꯟꯗ꯭ꯔꯤꯕꯣ? ꯏꯃꯥ ꯏꯆꯥꯅ ꯀꯌꯥꯃꯨꯛ ꯌꯥꯝꯅ ꯅꯣꯏꯗ ꯂꯥꯟꯈꯤꯕꯒꯤꯅꯣ ꯁꯨꯃꯥꯏꯅ ꯁꯨꯝ ꯇꯧꯕꯁꯦ? ꯑꯩꯕꯨ ꯀꯔꯤꯁꯨ ꯇꯧꯕ ꯉꯝꯃꯣꯏ ꯍꯥꯏꯅ ꯈꯟꯒꯅꯨ꯫ ꯏꯆꯥꯒꯤꯗꯃꯛꯇꯀꯣ ꯑꯩ ꯁꯤꯕ ꯀꯤꯈ꯭ꯔꯔꯣꯏ꯫ ꯏꯆꯥꯁꯤꯒꯤ ꯃꯄꯥ ꯁꯛꯄ ꯃꯤꯁꯛ ꯑꯃ ꯑꯩꯒꯤ ꯂꯩꯔꯤꯕ ꯑꯣꯏꯕꯅꯤ꯫ ꯏꯆꯥꯒꯤꯅꯤ ꯍꯥꯏꯔꯗꯤ ꯑꯩꯅ ꯉꯝꯃꯣꯏꯗꯕ ꯂꯩꯇꯦ꯫ ꯅꯣꯏ ꯏꯆꯥꯒꯤ ꯃꯇꯨ ꯅꯥꯝꯃ ꯁꯣꯛꯄꯁꯨ ꯌꯥꯔꯣꯏ꯫ ꯌꯥꯍꯦꯟꯕꯕꯨ ꯍꯦꯛ ꯁꯣꯛꯂꯛꯄꯗꯅꯦ ꯑꯩꯕꯨ ꯀꯔꯝꯕ ꯃꯤ ꯑꯃ ꯑꯣꯏꯔꯛꯄꯅꯣ ꯍꯥꯏꯕꯗꯣ ꯅꯣꯏ ꯌꯦꯡꯈ꯭ꯔꯣ꯫" ꯑꯗꯨꯛ ꯃꯊꯧꯅꯥ ꯂꯩꯅ ꯍꯥꯏꯔꯛꯄꯅꯤ꯫ ꯑꯗꯨꯛ ꯃꯈꯧ ꯄꯣꯡꯅ ꯉꯥꯡꯉꯛꯄꯅꯤ꯫ ꯀꯜꯂꯤ ꯃꯃꯥ ꯑꯣꯏꯕꯤꯒꯤ ꯃꯒꯨꯟꯁꯤ꯫ ꯏꯊꯤꯜꯒꯤ ꯃꯅꯦꯗꯨꯐꯥꯎ ꯑꯁꯤꯅ ꯑꯍꯥꯟꯕꯅꯤ ꯏꯊꯤꯜꯅ ꯑꯁꯨꯝꯅ ꯊꯧꯅꯥ ꯐꯅ ꯂꯦꯞꯄ ꯎꯕꯁꯤ꯫ ꯑꯉꯥꯡꯗꯨꯗ ꯑꯃꯨꯛꯇꯪ ꯌꯦꯡꯂꯒ ꯍꯥꯏꯔꯛꯏ, "ꯅꯪꯅ ꯃꯃꯥ ꯑꯣꯏꯔꯁꯨ ꯑꯩꯉꯣꯟꯗ ꯍꯦꯟꯅ ꯔꯥꯏꯠ ꯂꯩ ꯍꯥꯏꯕꯁꯦ ꯅꯪ ꯀꯥꯎꯔꯕ꯭ꯔꯥ, ꯏꯊꯤꯜ?" ꯏꯊꯤꯜꯗꯣ ꯃꯆꯥꯅꯨꯄꯥꯒꯤ ꯈꯨꯗꯥꯡꯗꯣ ꯀꯟꯅ ꯄꯥꯏꯁꯤꯜꯂꯤ꯫ ꯑꯉꯥꯡꯗꯣ ꯑꯀꯤ ꯑꯈꯪ ꯑꯃ ꯐꯥꯎꯔꯦ꯫ ꯃꯃꯥꯒꯤ ꯃꯈꯨꯠꯇꯣ ꯄꯥꯏꯗꯨꯅ ꯀꯞꯂꯛꯏ꯫ "ꯃꯃꯥ, ꯑꯩ ꯀꯤꯌꯦ꯫ ꯉꯔꯥꯡꯁꯨ ꯃꯣꯏ ꯃꯌꯥꯝꯅ ꯑꯩꯉꯣꯟꯗ ꯅꯣꯛꯁꯜꯂꯤ꯫ ꯉꯁꯤꯁꯨ ꯃꯣꯏꯅ ꯑꯩꯕꯨ ꯋꯥ ꯑꯃ ꯍꯪꯉꯤ꯫ ꯃꯃꯥ, ꯑꯕꯣꯛꯀ ꯑꯩꯈꯣꯏ ꯑꯍꯨꯝ ꯀꯗꯥꯏꯗꯅꯣꯃ ꯆꯠꯈ꯭ꯔꯁꯦ꯫" ꯏꯊꯤꯜꯗꯣ ꯃꯆꯥꯅꯨꯄꯥꯕꯨ ꯄꯝꯈꯠꯇꯨꯅ ꯏꯃꯨꯡꯗ ꯆꯪꯈ꯭ꯔꯦ꯫ ꯇꯟꯖꯥꯗꯨꯗ ꯑꯍꯜ ꯅꯨꯄꯤꯗꯨꯁꯨ ꯂꯥꯛꯑꯒ ꯏꯊꯤꯜꯒꯤ ꯃꯅꯦꯗꯨꯒ ꯋꯥꯔꯤ ꯁꯥꯟꯅꯈꯤ꯫ "ꯀꯅꯥ ꯑꯣꯏꯕꯅꯣ? ꯀꯔꯤꯒꯤ ꯌꯨꯝꯁꯤꯗ ꯅꯨꯄꯥꯒ ꯂꯥꯛꯄꯅꯣ?" "ꯏꯃꯥ, ꯑꯩꯗꯣ ꯏꯊꯤꯜꯒꯤ ꯃꯅꯦꯅꯤ꯫ ꯎꯅꯗꯕ ꯀꯨꯏꯔꯦ, ꯏꯁꯨ ꯅꯨꯄꯥꯁꯨ ꯑꯃꯨꯛꯇ ꯎꯅꯒꯦ ꯍꯥꯏꯗꯅ ꯂꯥꯛꯄꯅꯤ꯫" ꯑꯍꯜꯗꯣ ꯏꯊꯤꯜꯒꯤ ꯃꯅꯦꯅꯤ ꯍꯥꯏꯔꯛꯄꯗꯨꯗ ꯏꯉꯛ ꯉꯛꯏ꯫ "ꯆꯠꯄꯤꯈ꯭ꯔꯣ, ꯆꯠꯄꯤꯈ꯭ꯔꯣ꯫ ꯑꯁ, ꯑꯩꯒꯤ ꯏꯁꯨꯗ ꯀꯔꯤꯃꯨꯛ ꯇꯧꯒꯦ ꯍꯥꯏꯕꯅꯣ ꯅꯣꯏ? ꯏꯁꯨꯅ ꯍꯥꯏꯗ꯭ꯔꯕꯁꯨ ꯑꯩ ꯈꯪꯕꯅꯤꯀꯣ꯫" ꯋꯥꯗꯨ ꯇꯥꯕꯒ ꯃꯅꯦꯗꯨ ꯅꯣꯡꯃꯤ ꯅꯣꯡꯃꯤ ꯇꯧꯔꯝꯂꯒ ꯌꯨꯝ ꯑꯗꯨꯗꯒꯤ ꯑꯀꯣꯏꯕꯗꯨ ꯌꯦꯡꯂꯒ ꯃꯥꯒ ꯂꯥꯛꯃꯤꯟꯅꯔꯤꯕ ꯅꯨꯄꯥ ꯑꯅꯤꯗꯨꯒ ꯃꯐꯝ ꯑꯗꯨꯗꯒꯤ ꯊꯣꯛꯈ꯭ꯔꯦ꯫ ꯑꯍꯜ ꯅꯨꯄꯤꯗꯨ ꯏꯄꯥ ꯄꯥꯈꯠꯅ ꯏꯃꯨꯡꯗ ꯆꯪꯂꯛꯑꯒ ꯏꯊꯤꯜꯅ ꯂꯩꯔꯤꯕ ꯀꯥ ꯑꯗꯨꯗ ꯆꯪꯂꯛꯄꯗꯨꯗ ꯏꯊꯤꯜꯅ ꯃꯐꯤ ꯃꯔꯣꯜꯁꯤꯡꯗꯣ ꯕꯦꯒ ꯑꯃꯗ ꯍꯥꯞꯅꯕ ꯍꯣꯠꯅꯔꯝꯕꯗꯨꯗ ꯑꯍꯜ ꯅꯨꯄꯤꯗꯨꯅ, "ꯀꯔꯤꯅꯣ ꯅꯨꯄꯤ ꯃꯆꯥ, ꯀꯗꯥꯏꯗ ꯆꯠꯀꯦ ꯍꯥꯏꯕ꯭ꯔꯥ?" "ꯑꯕꯣꯛ, ꯑꯩ ꯑꯁꯤꯗ ꯂꯩꯕ ꯌꯥꯝꯅ ꯐꯔꯛ ꯇꯥꯒꯗꯕ ꯃꯥꯜꯂꯦ꯫ ꯑꯩꯅ ꯁꯤꯗ ꯂꯩꯕꯁꯦ ꯀꯅꯥꯅ ꯃꯣꯏꯔꯛ ꯍꯥꯏꯕ꯭ꯔꯥ ꯈꯪꯗꯦ꯫ ꯑꯕꯣꯛ, ꯑꯩ ꯀꯗꯥꯏꯗꯅꯣꯃ ꯆꯠꯈ꯭ꯔꯒꯦ꯫" "ꯉꯥꯏꯈꯣ, ꯉꯥꯏꯈꯣ, ꯀꯔꯤꯅꯣ ꯋꯥꯗꯣ ꯈꯟꯅꯁꯤꯅꯦ ꯃꯨꯅꯥ꯫ ꯏꯁꯨꯁꯦ ꯄꯥꯈꯠꯂꯦ꯫ ꯑꯁꯨꯃꯥꯏꯅ ꯇꯧꯒꯅꯨꯅꯦ ꯅꯪꯕꯣ꯫" ꯏꯊꯤꯜꯗꯣ ꯐꯃꯨꯡꯗꯨꯗ ꯇꯞꯅ ꯐꯝꯊꯔꯛꯏ꯫ "ꯉꯔꯥꯡꯁꯨ ꯍꯥꯟꯅ ꯑꯩꯅ ꯊꯦꯡꯅꯈ꯭ꯔꯕ, ꯎꯅꯈ꯭ꯔꯕ ꯃꯤ ꯈꯔ ꯂꯥꯛꯑꯝꯃꯒ ꯌꯥꯏꯍꯦꯟꯕꯕꯨ ꯋꯥꯔꯤ ꯁꯥꯟꯅꯗꯨꯅ ꯂꯩꯔꯝꯈ꯭ꯔꯦ꯫ ꯉꯁꯤꯅ ꯑꯃꯨꯛ ꯏꯅꯦꯁꯤ ꯂꯥꯛꯏ꯫ ꯑꯁꯨꯛ ꯀꯨꯏꯕꯁꯦ ꯑꯩꯕꯨ ꯍꯥꯟꯅ ꯌꯦꯡꯂꯛꯇ꯭ꯔꯒ ꯍꯧꯖꯤꯛ ꯑꯩꯕꯨ ꯅꯤꯡꯁꯤꯡꯂꯒ ꯂꯥꯛꯄꯅꯤ ꯍꯥꯏꯔꯒ ꯑꯩꯅ ꯀꯔꯝ ꯊꯥꯖꯒꯦꯔꯥ ꯑꯕꯣꯛ? ꯃꯣꯏ ꯄꯨꯂꯞ ꯃꯥꯟꯅꯔꯒ ꯀꯔꯤ ꯇꯧꯔꯛꯀꯅꯣꯕꯅꯣ ꯈꯪꯗꯦ꯫ ꯑꯗꯨꯅ ꯑꯕꯣꯛ, ꯑꯩ ꯀꯗꯥꯏꯗꯅꯣꯃ ꯆꯠꯈ꯭ꯔꯒꯦ꯫" "ꯑꯕꯣꯛꯁꯨ ꯂꯩ, ꯑꯕꯨꯡꯁꯨ ꯂꯩꯔꯤꯗꯅ, ꯃꯣꯏꯅ ꯀꯔꯤ ꯇꯧꯕ ꯉꯝꯒꯦꯔꯥ? ꯂꯩꯀꯥꯏ ꯄꯥꯜꯂꯤ, ꯀꯔꯤꯁꯨ ꯇꯧꯔꯣꯏ, ꯄꯥꯈꯠꯀꯅꯨ꯫" "ꯑꯕꯣꯛ, ꯑꯩ ꯅꯣꯡꯃ ꯅꯤꯅꯤꯁꯤꯗ ꯃꯐꯝ ꯑꯃ ꯈꯪꯅꯕ ꯍꯣꯠꯅꯒꯦ꯫ ꯃꯌꯥꯝꯁꯦ ꯇꯨꯃꯤꯟꯅ ꯂꯩꯈ꯭ꯔꯕ ꯃꯇꯨꯡꯗ ꯑꯩ ꯑꯃꯨꯛ ꯃꯐꯝꯁꯤꯗ ꯂꯥꯛꯀꯦ꯫" "ꯍꯣꯏꯅꯦ, ꯍꯣꯏꯅꯦ, ꯑꯗꯣ ꯀꯔꯤꯅ ꯐꯕꯅꯣ ꯍꯥꯏꯕꯗꯣ ꯑꯕꯣꯛꯀ ꯈꯟꯅꯈ꯭ꯔꯁꯤ꯫ ꯍꯧꯖꯤꯛꯇꯤꯅꯦ, ꯄꯨꯡꯁꯦ ꯆꯠꯄꯁꯨ ꯌꯥꯔꯣꯏ꯫ ꯑꯗꯨꯅ ꯅꯁꯥꯗꯣ ꯑꯃꯨꯛꯇ ꯐꯥꯊꯔꯒꯅꯦ ꯂꯩꯌꯨꯀꯣ꯫" ꯏꯊꯤꯜꯗꯣ ꯉꯥꯛꯀꯤ ꯑꯣꯏꯅ ꯋꯥꯈꯜ ꯐꯥꯊꯔꯒ ꯇꯨꯃꯤꯟ ꯂꯩꯈ꯭ꯔꯦ, ꯃꯆꯥꯅꯨꯄꯥꯕꯨ ꯀꯣꯟꯗꯨꯅ꯫ ꯄꯨꯡ 11 ꯇꯥꯔꯛꯄ ꯑꯗꯨꯋꯥꯏꯗꯅꯤ꯫ ꯃꯄꯨꯟꯁꯤꯒꯤ ꯆꯨꯔꯨꯞ ꯃꯆꯩ ꯑꯃ, ꯌꯨ ꯒ꯭ꯂꯥꯁ ꯑꯃ ꯆꯈꯥꯎꯗꯨꯗ ꯇꯥꯗ꯭ꯔꯤꯕ ꯅꯨꯄꯥꯅꯤ꯫ ꯃꯁꯤ ꯃꯈꯨꯠꯇ ꯆꯨꯔꯨꯞ ꯃꯆꯩ ꯑꯃ ꯄꯥꯏꯗꯨꯅ ꯇꯨꯃꯤꯟ ꯐꯝꯂꯤꯕ ꯅꯨꯄꯥꯗꯣ꯫ ꯁꯈꯦꯟꯗꯣ ꯃꯥꯒꯤ ꯔꯨꯝꯗꯒꯤ ꯍꯦꯟꯗꯣꯔꯛꯇꯨꯅ ꯇꯦꯔꯦꯁꯇ ꯇꯨꯃꯤꯟꯅ ꯐꯝꯂꯤ꯫ ꯊꯥꯔꯤꯕ ꯆꯤꯌꯔꯗꯨꯗ ꯃꯁꯥꯗꯣ ꯍꯥꯏꯐꯦꯠ ꯅꯣꯟꯈꯠꯂꯒ ꯆꯨꯔꯨꯞ ꯃꯆꯩ ꯑꯍꯨꯝ ꯁꯨꯖꯟꯈ꯭ꯔꯦ ꯊꯛꯄ꯫ ꯊꯕꯛꯇꯒꯤ ꯔꯤꯖꯥꯏꯟ ꯇꯧꯕ ꯅꯨꯃꯤꯠ ꯍꯨꯝꯅꯤ ꯁꯨꯖꯜꯂꯛꯏ꯫ ꯆꯥꯛ ꯃꯔꯨ ꯑꯃ ꯆꯈꯥꯎꯗ ꯇꯥꯔꯛꯇꯕ ꯅꯨꯃꯤꯠ ꯅꯤꯅꯤ ꯁꯨꯖꯜꯂꯛꯑꯕꯅꯤ꯫ ꯀꯜꯂꯤ ꯅꯨꯡꯁꯤꯕ ꯃꯥꯒꯤ ꯃꯌꯥꯏꯁꯤꯁꯨ꯫ ꯑꯗꯨꯛ ꯐꯅ ꯍꯧꯔꯛꯄ ꯁꯥꯇ꯭ꯔꯅꯤ꯫ ꯑꯦꯛꯖꯥꯝ ꯍꯥꯏꯗꯣꯛꯄ ꯈꯨꯗꯤꯡ ꯄꯥꯈꯠꯄ ꯃꯆꯦꯠ ꯑꯃꯠꯇ ꯄꯣꯛꯈꯤꯕ ꯁꯥꯇ꯭ꯔ ꯅꯠꯇꯦ꯫ ꯃꯁꯥꯅ ꯀꯟꯐꯤꯗꯦꯟꯁ ꯂꯩꯅ ꯔꯦꯡꯛ ꯍꯣꯜꯗꯔꯁꯤꯡ ꯃꯃꯤꯡ ꯂꯥꯎꯊꯣꯛꯄꯗ ꯑꯣꯖꯥꯅ ꯀꯧꯊꯣꯛꯇ꯭ꯔꯤꯉꯩ ꯑꯦꯁꯦꯝꯕ꯭ꯂꯤꯗ ꯊꯣꯔꯛꯈꯤꯕ ꯁꯥꯇ꯭ꯔꯅꯤ꯫ ꯅꯨꯡꯁꯤꯕ ꯃꯥꯒꯤꯗꯃꯛ ꯄꯨꯝꯅꯃꯛꯇꯒꯤ ꯍꯦꯟꯕꯁꯨ ꯉꯝꯈꯤ꯫ ꯅꯨꯡꯁꯤꯕ ꯃꯥꯒꯤꯗꯃꯛ ꯄꯨꯝꯅꯃꯛꯇꯒꯤ ꯂꯩꯈꯥ ꯇꯥꯕꯁꯨ ꯑꯣꯏꯔꯦ꯫ ꯁꯛꯍꯦꯟ ꯏꯍꯥꯡ ꯍꯥꯡꯕ ꯑꯇꯤꯌꯥꯗꯨꯗ ꯌꯦꯡꯈꯠꯇꯨꯅ ꯇꯨꯃꯤꯟ ꯂꯩ꯫ ꯃꯆꯤꯟꯗ ꯄꯦꯟꯗ ꯋꯥꯍꯩꯁꯨ ꯍꯥꯏꯔꯤ꯫ "ꯑꯩꯒꯤ ꯅꯥꯛꯇ ꯅꯨꯃꯤꯠ ꯅꯤꯅꯤ ꯅꯪꯅ ꯂꯩꯈꯤꯕꯗꯣ, ꯃꯇꯝꯗꯨꯗ ꯑꯩ ꯅꯪꯕꯨ ꯂꯧꯍꯧꯒꯗꯕꯅꯤ꯫ ꯏꯅꯥꯛꯇ ꯑꯗꯨꯝ ꯅꯪꯅ ꯂꯩꯈ꯭ꯔꯒ ꯑꯩꯅ ꯀꯩꯗꯧꯕꯒꯤ ꯅꯪ ꯊꯥꯗꯣꯛꯈꯤꯕꯅꯣ? ꯑꯩ ꯀꯅꯥꯝꯇꯗ ꯅꯨꯡꯁꯤꯕ ꯉꯝꯃꯔꯣꯏ ꯍꯧꯖꯤꯛ꯫ ꯅꯪ ꯆꯦꯜꯂꯨꯕ ꯆꯦꯜꯂꯨꯗꯕ ꯃꯧ ꯑꯣꯏꯔꯁꯨ ꯑꯩ ꯀꯩꯁꯨ ꯈꯟꯗ꯭ꯔꯦ꯫ ꯑꯩ ꯀꯩꯁꯨ ꯄꯥꯝꯗꯦ꯫ ꯅꯪꯈꯛꯅ ꯏꯅꯥꯛꯇ ꯂꯩꯕꯗꯣ ꯑꯩ ꯑꯗꯨ ꯌꯥꯝ ꯄꯥꯝꯃꯤ꯫ ꯋꯥ ꯃꯉꯥꯡꯗ ꯅꯪꯅ ꯏꯃꯥꯡꯁꯤꯗ ꯐꯝꯂꯒ ꯂꯩꯔꯗꯤ ꯑꯩ ꯑꯋꯥꯕ ꯄꯨꯝꯕ ꯀꯥꯎꯈꯤꯒꯗꯕ ꯃꯥꯜꯂꯤ꯫ ꯅꯪꯒꯤ ꯎꯟꯁꯥ ꯃꯆꯦꯠ ꯑꯃ ꯐꯥꯎꯕ ꯅꯪꯒꯤ ꯑꯌꯥꯕ ꯌꯥꯎꯗꯅ ꯑꯩ ꯁꯣꯛꯈꯤꯗꯕꯅꯤ꯫ ꯑꯗꯨꯛ ꯂꯨꯅ ꯆꯥꯟꯅ ꯅꯪꯕꯨ ꯈꯟꯖꯈꯤꯕꯗꯣ ꯁꯤꯒꯤ ꯐꯤꯕꯝꯁꯦ ꯑꯣꯏꯔꯛꯅꯕ꯭ꯔꯥ ꯆꯤꯡꯁꯦꯜ?" ꯅꯨꯄꯥ ꯑꯃ ꯑꯣꯏꯅ ꯋꯥꯁꯛ ꯑꯃꯗꯤ ꯁꯛꯈꯤ ꯃꯉꯣꯟꯗꯒꯤ, ꯅꯪꯕꯨ ꯑꯩꯅ ꯍꯥꯟꯅ ꯑꯩꯒꯤ ꯅꯥꯛꯇ ꯊꯝꯒꯅꯤ ꯍꯥꯏꯗꯅ꯫ ꯋꯥꯁꯛꯇꯨꯗꯤ ꯑꯩ ꯉꯥꯛꯄ ꯉꯝꯈ꯭ꯔꯦ, ꯑꯩꯒꯤ ꯅꯥꯛꯇ ꯅꯪꯅ ꯃꯤꯀꯨꯞ ꯈꯔ ꯂꯩꯕꯗꯨꯅ꯫ ꯑꯗꯨꯕꯨ ꯄꯨꯟꯁꯤꯒꯤ ꯑꯣꯏꯅ ꯏꯃꯥꯡꯁꯤꯗ ꯂꯩꯕꯗꯨꯗꯤ ꯑꯩꯅ ꯁꯛꯄ ꯋꯥꯁꯛꯇꯨꯗ ꯌꯥꯎꯈꯤꯗ꯭ꯔꯦ꯫ ꯀꯃꯥꯏꯅ ꯂꯩꯔꯤꯒꯦ ꯅꯪ? ꯀꯞꯄꯝꯒꯗ꯭ꯔꯣ ꯑꯩꯒꯤ ꯆꯤꯡꯁꯦꯜꯗꯣ? ꯊꯕꯛ ꯆꯠꯂꯝꯒꯗ꯭ꯔꯥ? ꯄꯦꯁꯦꯟꯈꯩꯅ ꯗꯥꯛꯇꯔ ꯆꯤꯡꯁꯦꯜꯗ ꯍꯪꯕꯅꯤ꯫ ꯑꯩ ꯅꯪ ꯎꯗꯕ ꯌꯥꯝ ꯀꯨꯏꯔꯦ ꯆꯤꯡꯁꯦꯜ꯫ ꯑꯩ ꯅꯪ ꯌꯥꯝ ꯎꯅꯤꯡꯉꯤ꯫ ꯋꯥꯍꯩ ꯈꯔꯗꯣ ꯍꯥꯏꯔꯛꯂꯒ ꯃꯃꯤꯠ ꯎꯏꯁꯤꯟꯗꯨꯅ ꯂꯩꯔꯤꯉꯩ ꯅꯥꯀꯟꯗ ꯃꯤ ꯑꯃ ꯂꯥꯛꯄꯒꯤ ꯁꯥꯃꯤꯟ ꯐꯪꯕꯗꯨꯗ ꯁꯛꯍꯦꯟꯗꯣ ꯃꯁꯥꯗꯣ ꯍꯥꯏꯔꯞ ꯂꯦꯡꯉꯤ꯫ ꯅꯤꯚꯥꯟ ꯊꯥꯔꯤꯕ ꯆꯦꯔꯗꯨꯗ ꯐꯝꯊꯔꯒ ꯄꯥꯕꯨꯡꯅ ꯉꯥꯡꯕ ꯋꯥꯁꯨ ꯇꯥꯗꯦ ꯍꯥꯏ꯫ "ꯀꯔꯤꯅꯣ ꯄꯥꯝꯃꯤꯗꯣ ꯍꯥꯏꯔꯣꯗꯅ꯫" ꯁꯛꯍꯦꯟ ꯃꯃꯤꯠꯇꯣ ꯄꯥꯡꯊꯣꯛꯇ ꯑꯗꯨꯝ ꯈꯨꯝꯃꯛꯏ꯫ "ꯇꯥꯃꯣ, ꯑꯩ ꯉꯥꯛꯇ ꯇꯨꯃꯤꯟꯅ ꯂꯩꯖꯒꯦꯕ꯫" "ꯅꯤꯚꯥꯟꯒꯤ ꯃꯅꯥꯎꯅꯨꯄꯥꯅꯤ ꯍꯥꯏꯕꯗ ꯄꯛꯆꯗꯦ꯫ ꯑꯗꯨꯝ ꯅꯊꯧꯅꯥ ꯂꯩꯇꯕ, ꯅꯁꯥꯅ ꯈ꯭ꯋꯥꯏꯗꯒꯤ ꯄꯥꯝꯕ ꯂꯝꯕꯤ ꯑꯃꯗ ꯆꯠꯄ ꯉꯝꯃꯒ, ꯑꯩꯒꯤ ꯄꯥꯕꯨꯡꯒꯤ ꯃꯥꯌꯣꯛꯇ ꯂꯦꯞꯄ ꯉꯝꯃꯒ, ꯀꯩꯗꯧꯕꯒꯤ ꯑꯗꯨꯛ ꯂꯨꯅ ꯈꯟꯖꯕ ꯃꯤꯗꯨ ꯅꯅꯥꯛꯇ ꯊꯝꯕ ꯉꯝꯗꯦ? ꯄꯥꯡꯗꯕ ꯀꯧꯏ꯫ ꯑꯩꯃꯛꯀꯤ ꯏꯔꯦꯝꯈꯥꯛꯅ ꯑꯁꯨꯛ ꯇꯨꯁꯣꯟꯕ ꯃꯇꯧ ꯎꯠꯄꯁꯤꯗꯤ꯫" ꯋꯥꯗꯨ ꯂꯣꯏꯁꯤꯟꯗ꯭ꯔꯤꯉꯩꯗ ꯁꯛꯍꯦꯟꯗꯣ ꯁꯨꯞꯅꯒꯤ ꯋꯥ ꯑꯃꯈꯛ ꯇꯞꯅ ꯍꯥꯏꯖꯔꯛꯏ꯫ "ꯇꯥꯃꯣ, ꯆꯤꯡꯁꯦꯜꯗ ꯑꯗꯨꯃꯥꯏꯅ ꯇꯧꯕꯤꯒꯅꯨ꯫ ꯃꯉꯣꯟꯗ ꯆꯩꯅꯥ ꯑꯃꯠꯇ ꯄꯤꯕꯤꯒꯅꯨ ꯇꯥꯃꯣ꯫ ꯑꯩꯒꯤ ꯑꯣꯏꯕ ꯐꯪꯕ ꯐꯪꯗꯕ, ꯃꯉꯣꯟꯗ ꯑꯋꯥꯕ ꯑꯃꯗꯤ ꯄꯤꯕꯤꯒꯅꯨ꯫ ꯃꯥꯅ ꯀꯞꯄꯒ ꯂꯩꯕꯗꯣ ꯑꯩ ꯌꯦꯡꯕ ꯉꯝꯗꯦ꯫" ꯆꯤꯡꯁꯦꯜꯒꯤ ꯃꯇꯝ ꯂꯣꯏꯈ꯭ꯔꯦ꯫ ꯍꯧꯖꯤꯛ ꯌꯥꯍꯦꯟꯒꯤ ꯈꯨꯝꯖꯤꯟꯗꯨꯅ ꯂꯩꯈ꯭ꯔꯕ ꯂꯥꯏꯔꯤꯛ ꯑꯃ ꯐꯣꯡꯅꯕ ꯁꯦꯝ ꯁꯥꯕ ꯂꯣꯏꯔꯦ꯫ ꯐꯥꯈꯤꯕ ꯏꯁꯩ ꯅꯣꯡꯃꯇ ꯑꯣꯏꯔꯁꯨ ꯉꯪꯉꯤ ꯍꯥꯏꯅꯕꯅꯤ꯫ ꯃꯥ ꯐꯅꯌꯥꯝ ꯏꯁꯩ ꯃꯌꯦꯛꯇꯣ ꯀꯥꯎꯔꯁꯨ, ꯀꯥꯎꯅꯕ ꯍꯣꯠꯅꯔꯁꯨ, ꯁꯨꯔ ꯃꯆꯦꯠ ꯑꯃ ꯇꯥꯕꯗ ꯃꯀꯣꯛꯇ ꯅꯤꯡꯁꯤꯡꯗꯕ ꯉꯝꯕ꯭ꯔꯥ ꯌꯦꯡꯉꯤ꯫ "ꯅꯪꯒꯤ ꯅꯃꯥꯡꯗ ꯑꯩ ꯆꯤꯡꯁꯦꯜ ꯄꯤꯒꯦ꯫" ꯁꯤꯃꯈꯛ ꯍꯥꯏꯔꯝꯂꯒ ꯅꯤꯕꯥꯟꯗꯣ ꯃꯐꯝꯗꯨꯗꯒꯤ ꯊꯣꯛꯈ꯭ꯔꯦ꯫